우먹 하이브로. thảo phỉ á. 좀 합생겨. 우먹. 사물 kita. Mahirap ang dalaga ng gawain. Ada kalau chale. Jadi 사타하게. ꯌꯦꯡꯕꯤꯔꯤꯕ ꯄꯨꯝꯅꯃꯛ ꯄꯨꯏ ꯈꯨꯕꯣꯝ ꯃꯨꯛꯕꯥꯡꯗ ꯀꯔꯝꯗ꯭ꯔꯦ ꯉꯁꯤꯗꯒꯤ ꯅꯨꯡꯁꯤꯖꯔꯕ ꯁꯕꯁꯀ꯭ꯔꯥꯏꯕꯔꯁꯤꯡꯅ ꯃꯇꯧ ꯀꯨꯏꯅꯗꯒꯤ ꯍꯥꯏꯕ ꯁꯟ ꯊꯣꯡꯕꯗꯅ ꯁꯟ ꯊꯣꯡꯕ ꯑꯣꯏꯅ ꯄꯣꯔꯛꯑꯦ ꯁꯟ ꯊꯣꯡꯕ ꯆꯥꯗꯕ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯒꯤꯗꯃꯛꯇꯗꯤ ꯚꯤꯗꯤꯑꯣꯁꯦ ꯃꯈꯥ ꯇꯥꯅ ꯌꯦꯡꯕꯤꯔꯅꯨ ꯑꯗꯨꯗꯤ ꯆꯥꯕ ꯍꯧꯖꯤꯜꯂꯛꯑꯒꯦ ꯇꯦꯡꯀꯣꯠꯁꯦ ꯋꯥꯏ ꯁꯤꯟꯗꯅꯕ ꯅꯥꯀꯟꯗ ꯊꯝꯈ꯭ꯔꯒꯦ ꯉꯁꯤꯗꯤ ꯁꯦꯡꯒꯥꯗ ꯑꯣꯏꯅ ꯆꯥꯗꯣꯔꯦꯕ ꯂꯥꯗꯣ ꯅꯍꯥꯟ ꯅꯣꯡ ꯇꯥꯈꯤꯕ ꯅꯨꯡꯁꯤꯠ ꯁꯤꯈꯤꯕꯗ ꯑꯗꯨꯗ ꯑꯝꯇ ꯐꯪꯗ꯭ꯔꯦꯕ ꯆꯝꯐꯨꯠ ꯀꯩꯀꯥ ꯌꯥꯎꯗꯕꯅꯤꯅ ꯊꯕꯤꯁꯤꯒ ꯆꯥꯁꯤꯜꯍꯧꯒꯦ 좋아하고요 우먹 하이브로. thảo phỉ á. 가장 안 좋아요. 그 전에들이 라가 엄청 방들. 아, 무실로 홈떡기 되네.
masat em cắn lẹ trái tới trong với cả mà nó chỉ bột đâu mau sakit ya kumbangkang kalian mua được thì mấy hầu em tôi phải không gặp xong thằng mất tăng gái chứ bắt không dân là đâu tiết pertama nama yang coba tak lem
ꯅꯍꯥꯟ ꯋꯣꯛꯀ ꯀꯥꯃꯤꯟꯅꯕꯗꯤ ꯅꯍꯥꯟ ꯋꯣꯛꯀ ꯀꯥꯃꯤꯟꯅꯕꯗꯤꯕ ꯀꯥꯏꯅ ꯇꯔꯥꯃꯥꯊꯣꯏ ꯀꯥꯝꯕꯗ ꯌꯥꯕꯅꯦꯕ ꯉꯁꯤ ꯁꯟ ꯈꯛꯇꯪ ꯀꯥꯝꯕꯅꯤ ꯀꯩꯅꯣ ꯑꯁ ꯀꯜꯂꯦ ꯆꯥꯛ ꯁꯟ ꯊꯥꯡ ꯁꯦꯡ ꯂꯣꯏꯁꯤꯜꯂꯒꯦ ꯌꯥꯝꯗ꯭ꯔꯥ sini las ꯈꯗꯥꯡꯒ ꯂꯣꯏ ꯁꯣꯛꯑꯦ ꯍꯥꯎꯗꯤ ꯌꯥꯝ ꯍꯥꯎꯋꯦ ꯑꯗꯣ ꯆꯥꯕꯗ ꯂꯣꯏꯔꯦ ꯃꯊꯪꯗ ꯂꯣꯏꯁꯤꯟꯅꯕ ꯇꯧꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ